ꯀꯪꯂꯩ ꯊꯋꯥꯜ ꯆꯦꯅꯦꯜꯕꯨ ꯌꯦꯡꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎꯁꯤꯡ ꯄꯤꯖꯔꯤ꯫ ꯄꯥꯎ ꯄꯤꯖꯕ ꯃꯇꯝꯗ ꯑꯁꯣꯏ ꯑꯔꯥꯟ ꯌꯥꯎꯈ꯭ꯔꯕꯁꯨ ꯇꯥꯕꯤꯔꯤꯕꯁꯤꯡꯅ ꯉꯥꯛꯄꯤꯒꯅꯤ꯫ ꯃꯅꯤꯄꯨꯔꯗ ꯍꯧꯖꯤꯛ ꯂꯩꯔꯤꯕ ꯏꯔꯥꯡ ꯑꯁꯤ ꯂꯥꯛꯁꯤꯟꯅꯅꯕ ꯍꯟꯗꯛꯇ ꯏꯀꯨꯏ ꯀꯨꯏꯗꯅ ꯁꯦꯟꯇ꯭ꯔꯦꯜ ꯑꯥꯔꯝ ꯄꯨꯂꯤꯁ ꯐꯣꯔꯁꯀꯤ ꯀꯝꯄꯦꯅꯤ 20 ꯊꯥꯔꯛꯈꯤꯕ ꯑꯗꯨꯒꯤ ꯃꯊꯛꯇ ꯅꯧꯅ ꯀꯝꯄꯦꯅꯤ 51ꯒꯁꯨ ꯊꯥꯔꯛꯄ ꯍꯧꯈ꯭ꯔꯦ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯍꯥꯛꯀꯤ ꯑꯦꯛꯁꯇ ꯊꯥꯒꯠꯂꯛꯄ ꯆꯦꯔꯣꯜ ꯑꯃꯗ ꯍꯥꯏꯔꯤ꯫ ꯆꯦꯔꯣꯜ ꯑꯗꯨꯅ ꯃꯈꯥ ꯇꯥꯔꯗꯨꯅ ꯁꯦꯟꯇ꯭ꯔꯦꯜ ꯐꯣꯔꯁꯀꯤ ꯀꯝꯄꯦꯅꯤꯁꯤꯡ ꯊꯥꯔꯛꯈꯤꯕ ꯑꯗꯨꯅ ꯁ꯭ꯇꯦꯠ ꯑꯁꯤꯒꯤ ꯁꯦꯀ꯭ꯌꯨꯔꯤꯇꯤꯗ ꯃꯄꯥꯡꯒꯜ ꯀꯜꯍꯟꯕꯒ ꯂꯣꯏꯅꯅ ꯃꯤꯌꯥꯝꯒꯤ ꯁꯦꯐꯇꯤ ꯑꯃꯁꯨꯡ ꯁꯦꯀ꯭ꯌꯨꯔꯤꯇꯤꯒꯤꯗꯃꯛꯇꯅꯤ꯫ ꯀꯨꯀꯤ ꯃꯤꯂꯤꯇꯦꯟꯠꯁꯤꯡꯅ ꯑꯉꯥꯡ ꯌꯥꯎꯅ ꯃꯤꯑꯣꯏ ꯇꯔꯨꯛ ꯍꯣꯁꯇꯦꯖ ꯑꯣꯏꯅ ꯐꯥꯖꯤꯜꯂꯕ ꯃꯇꯨꯡ ꯇꯝꯊꯤꯅ ꯍꯥꯠꯈꯤꯕꯒꯤ ꯊꯧꯑꯣꯡ ꯑꯗꯨ ꯀꯥꯡꯂꯨꯞꯀꯤ ꯈꯦꯟꯅꯕ ꯊꯝꯗꯅ ꯑꯀꯟꯕ ꯃꯑꯣꯡꯗ ꯀꯟꯗꯦꯝ ꯇꯧꯐꯝ ꯊꯣꯛꯏ꯫ ꯑꯁꯤꯒꯨꯝꯕ ꯀꯥ ꯍꯦꯟꯕ ꯊꯧꯑꯣꯡꯁꯤꯡ ꯑꯁꯤ ꯀꯩꯗꯧꯅꯨꯡꯗ ꯆꯨꯝꯃꯤ ꯍꯥꯏꯅ ꯂꯧꯔꯣꯏ꯫ ꯑꯁꯤꯒꯨꯝꯕ ꯊꯧꯑꯣꯡꯁꯤꯡ ꯑꯁꯤ ꯃꯄꯨꯡ ꯐꯥꯅ ꯂꯥꯛꯁꯤꯟꯗꯨꯅ ꯁꯥꯟꯇꯤ ꯊꯝꯅꯕ ꯍꯣꯠꯅꯒꯅꯤ ꯍꯥꯏꯅ ꯃꯍꯥꯛꯅ ꯃꯍꯥꯛꯀꯤ ꯆꯦꯔꯣꯜ ꯑꯗꯨꯗ꯫ ꯊꯥ ꯑꯁꯤꯒꯤ 11ꯗ ꯀꯨꯀꯤ ꯃꯤꯂꯤꯇꯦꯟꯠꯁꯤꯡꯅ ꯖꯤꯔꯤꯕꯥꯝꯗ ꯑꯉꯥꯡ ꯌꯥꯎꯅ ꯃꯤꯑꯣꯏ ꯇꯔꯨꯛ ꯇꯝꯊꯤꯅ ꯍꯥꯠꯈꯤꯕ ꯊꯧꯗꯣꯛ ꯑꯗꯨꯗ ꯆꯦꯟꯅꯔꯤꯕꯁꯤꯡ ꯐꯪꯗ꯭ꯔꯤꯕ ꯐꯥꯎꯕ ꯊꯤꯒꯅꯤ꯫ ꯃꯤꯅꯨꯡꯁꯤ ꯍꯩꯇ꯭ꯔꯕ ꯃꯤꯍꯥꯠ ꯑꯗꯨꯗ ꯆꯦꯟꯅꯔꯤꯕꯁꯤꯡ ꯐꯥꯅꯅꯕ ꯃꯈꯣꯏꯕꯨ ꯊꯤꯕꯒꯤ ꯊꯕꯛ ꯌꯥꯝꯅ ꯀꯟꯅ ꯆꯠꯊꯔꯤ꯫ ꯅꯥꯔꯀꯣ ꯇꯦꯔꯣꯔꯤꯁꯠꯁꯤꯡꯅ ꯃꯤꯑꯣꯏ ꯇꯔꯨꯛ ꯑꯗꯨ ꯐꯥꯗꯨꯅ ꯇꯝꯊꯤꯅ ꯍꯥꯠꯇꯣꯛꯈ꯭ꯔꯕ ꯅꯨꯃꯤꯠ 9ꯅꯤꯒꯤ ꯃꯇꯨꯡꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯍꯥꯛꯀꯤ ꯑꯦꯛꯁꯇ ꯊꯥꯒꯠꯂꯛꯄ ꯄꯣꯁꯠꯇ ꯄꯦꯟꯗꯕ ꯑꯁꯤ ꯐꯣꯡꯗꯣꯛꯈꯤꯕꯅꯤ꯫ ꯆꯦꯟꯅꯔꯤꯕ ꯃꯔꯥꯜ ꯂꯩꯕ ꯃꯤꯑꯣꯏꯁꯤꯡ ꯗꯟꯗꯤ ꯄꯤꯗꯅ ꯂꯦꯝꯅ ꯇꯣꯛꯂꯣꯏ, ꯑꯥꯏꯟꯒꯤ ꯑꯣꯏꯕ ꯆꯞ ꯆꯥꯕ ꯆꯩꯔꯥꯛ ꯐꯪꯍꯟꯒꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤꯕꯅꯤ꯫ ꯃꯍꯥꯛꯅ ꯃꯈꯥ ꯇꯥꯗꯨꯅ ꯑꯁꯤꯒꯨꯝꯕ ꯌꯥꯝꯅ ꯆꯥꯎꯈꯠꯇꯕ ꯊꯕꯛ ꯊꯧꯑꯣꯡꯁꯤꯡ ꯑꯁꯤ ꯉꯁꯤꯒꯤ ꯁꯤꯚꯤꯂꯥꯏꯖ ꯁꯣꯁꯥꯏꯇꯤ ꯑꯁꯤꯗ ꯆꯠꯅꯐꯝ ꯂꯩꯇꯦ꯫ ꯃꯔꯥꯜ ꯂꯩꯕꯁꯤꯡ ꯑꯗꯨ ꯑꯊꯨꯕꯗ ꯐꯥꯗꯨꯅ ꯖꯁꯇꯤꯁ ꯄꯨꯔꯛꯀꯅꯤ, ꯃꯈꯣꯏꯕꯨ ꯐꯥꯗꯅ ꯂꯦꯝꯅ ꯇꯣꯛꯂꯣꯏ꯫ ꯅꯨꯃꯤꯠꯇꯨꯗ ꯑꯐꯕ ꯃꯈꯜꯒꯤ ꯈꯨꯠꯂꯥꯏꯁꯤꯡ ꯄꯥꯏꯕ ꯀꯨꯀꯤ ꯃꯤꯂꯤꯇꯦꯟꯠ 40-50ꯔꯣꯝꯅ ꯕꯣꯔꯣꯕꯦꯀ꯭ꯔꯥ ꯔꯤꯂꯤꯐ ꯀꯦꯝꯞ ꯌꯥꯎꯅ ꯄꯨꯂꯤꯁ ꯁ꯭ꯇꯦꯁꯟ ꯑꯗꯨꯗ ꯑꯦꯇꯦꯛ ꯇꯧꯈꯤꯕꯗꯨ ꯁꯥꯟꯇꯤ ꯊꯨꯒꯥꯏꯅꯕ ꯑꯃꯗꯤ ꯃꯤꯌꯥꯝꯗ ꯑꯀꯤ ꯇꯨꯖꯨꯡꯕ ꯄꯤꯅꯕꯅꯤ꯫ ꯑꯗꯨꯃꯛꯄꯨ ꯀꯨꯀꯤ ꯃꯤꯂꯤꯇꯦꯟꯠꯁꯤꯡꯒꯤ ꯑꯦꯇꯦꯛ ꯑꯗꯨ ꯁꯦꯟꯇ꯭ꯔꯦꯜ ꯔꯤꯖꯥꯔꯚ ꯄꯨꯂꯤꯁ ꯐꯣꯔꯁꯅ ꯃꯇꯝ ꯆꯥꯅ ꯔꯤꯇꯥꯂꯤꯌꯦꯠ ꯇꯧꯗꯨꯅ ꯔꯤꯂꯤꯐ ꯀꯦꯝꯞꯇ ꯂꯩꯔꯤꯕ ꯃꯔꯥꯜ ꯂꯩꯇꯕ ꯃꯤꯑꯣꯏ ꯆꯥ ꯀꯌꯥꯒꯤ ꯄꯨꯟꯁꯤ ꯀꯜꯍꯧꯈꯤꯕ ꯑꯗꯨꯒꯤꯗꯃꯛꯇ ꯃꯈꯣꯏꯕꯨ ꯇꯧꯕꯤꯃꯜ ꯈꯪꯕ ꯎꯠꯂꯛꯂꯤ꯫ ꯊꯧꯗꯣꯛ ꯑꯗꯨꯗ ꯁꯦꯀ꯭ꯌꯨꯔꯤꯇꯤ ꯐꯣꯔꯁꯀꯤ ꯃꯥꯏꯀꯩꯗꯒꯤ ꯀꯨꯀꯤ ꯃꯤꯂꯤꯇꯦꯟꯠ 10 ꯍꯥꯠꯄ ꯌꯥꯎꯅ ꯃꯈꯣꯏꯗꯒꯤ ꯑꯐꯕ ꯃꯈꯜꯒꯤ ꯈꯨꯠꯁꯨ ꯈꯨꯠꯂꯥꯏ ꯀꯌꯥ ꯐꯥꯒꯠꯄ ꯉꯝꯈꯤꯕꯅꯤ꯫ ꯁ꯭ꯇꯦꯠ ꯐꯣꯔꯁ ꯑꯃꯁꯨꯡ CRPFꯀꯤ ꯁꯤꯡꯊꯥꯅꯤꯡꯉꯥꯏ ꯑꯣꯏꯕ ꯊꯧꯅꯥ ꯑꯃꯗꯤ ꯗꯥꯏꯇ ꯂꯩꯅ ꯃꯊꯧ ꯄꯥꯡꯊꯣꯛꯈꯤꯕ ꯑꯗꯨꯅ ꯃꯤꯆꯝ ꯃꯤꯌꯥꯝꯒꯤ ꯄꯨꯟꯁꯤ ꯀꯟꯕ ꯉꯝꯕꯇ ꯅꯠꯇꯅ ꯃꯐꯝ ꯑꯗꯨꯗ ꯁꯥꯟꯇꯤ ꯑꯃꯁꯨꯡ ꯇꯪꯗꯨ ꯂꯩꯇꯥꯕ ꯐꯤꯕꯝ ꯑꯃ ꯄꯨꯔꯛꯄ ꯉꯝꯂꯝꯒꯅꯤ ꯍꯥꯏꯕꯒꯤ ꯊꯥꯖꯕ ꯑꯗꯨꯅꯤ꯫ ꯃꯈꯣꯏꯒꯤ ꯊꯧꯅꯥ ꯐꯕ ꯊꯧꯑꯣꯡꯁꯤꯡ ꯑꯗꯨꯅ ꯃꯇꯝ ꯄꯨꯝꯕꯗ ꯍꯤꯡꯁꯥ ꯑꯃꯁꯨꯡ ꯃꯤꯌꯥꯝꯗ ꯑꯀꯤ ꯇꯨꯖꯨꯡꯕ ꯄꯤꯕꯒꯤ ꯃꯥꯌꯣꯛꯇ ꯂꯦꯞꯂꯤ ꯍꯥꯏꯕꯗꯨ ꯇꯥꯛꯂꯦ꯫ ꯂꯩꯉꯥꯛ ꯑꯁꯤꯅ ꯃꯇꯝ ꯄꯨꯝꯕꯗ ꯃꯤꯌꯥꯝꯕꯨ ꯑꯁꯣꯏ ꯑꯉꯥꯝ ꯊꯣꯛꯍꯟꯗꯅꯕꯒꯤꯗꯃꯛ ꯆꯞ ꯆꯥꯅ ꯂꯦꯞꯂꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛ꯫ ꯅꯣꯡꯃꯩ ꯁꯤꯡꯖꯪ ꯇꯥꯕꯗ ꯃꯤꯑꯣꯏ ꯇꯔꯦꯠ ꯁꯣꯛꯇꯨꯅ ꯂꯥꯏꯀꯠꯅꯈ꯭ꯔꯦ꯫ ꯉꯔꯥꯡ ꯅꯨꯡꯊꯤꯜ ꯄꯨꯡ 2ꯔꯣꯝ ꯇꯥꯕ ꯃꯇꯝꯗ ꯏꯝꯐꯥꯜ ꯋꯦꯁ ꯗꯤꯁꯇ꯭ꯔꯤꯛꯀꯤ ꯂꯝꯁꯥꯡ ꯄꯨꯂꯤꯁ ꯁ꯭ꯇꯦꯁꯟꯒꯤ ꯃꯅꯨꯡ ꯆꯟꯕ ꯑꯈꯥꯝ ꯉꯥꯅꯨ ꯂꯧꯀꯣꯜꯗ ꯅꯣꯡꯃꯩ ꯁꯤꯡꯖꯪ ꯇꯥꯔꯛꯄꯗꯒꯤ ꯂꯧ ꯁꯨꯗꯨꯅ ꯂꯩꯕ ꯃꯤꯑꯣꯏ ꯇꯔꯦꯠ ꯁꯣꯛꯇꯨꯅ ꯔꯤꯝꯁ ꯍꯣꯁꯄꯤꯇꯥꯜꯗ ꯂꯥꯏꯀꯠꯅꯈ꯭ꯔꯦ ꯍꯥꯏꯔꯤ꯫ ꯐꯪꯕ ꯄꯥꯎꯒꯤ ꯃꯇꯨꯡ ꯏꯟꯅ ꯃꯤꯑꯣꯏꯁꯤꯡ ꯑꯗꯨꯅ ꯂꯧꯕꯨꯛꯇ ꯂꯧ ꯌꯩꯔꯤꯉꯩ ꯃꯈꯥꯛ ꯑꯔꯥꯎꯒ ꯂꯣꯏꯅꯅ ꯅꯣꯡ ꯀꯟꯅ ꯆꯨꯔꯛꯄꯗꯒꯤ ꯇ꯭ꯔꯤꯄꯥꯟ ꯀꯨꯞꯇꯨꯅ ꯅꯣꯡ ꯊꯨꯞꯂꯤꯉꯩ ꯃꯔꯛꯇ ꯅꯣꯡꯃꯩ ꯁꯤꯡꯖꯪ ꯇꯥꯔꯛꯄꯗꯒꯤ ꯃꯈꯣꯏ ꯇꯔꯦꯠ ꯑꯗꯨ ꯁꯣꯛꯇꯨꯅ ꯂꯥꯏꯀꯠꯅꯈꯤꯕꯅꯤ꯫ ꯑꯗꯨꯝ ꯑꯣꯏꯅꯃꯛ, ꯁꯣꯛꯂꯕꯁꯤꯡ ꯑꯗꯨ ꯌꯥꯝꯅ ꯀꯥ ꯍꯦꯟꯅ ꯈꯨꯗꯣꯡꯊꯤꯅꯤꯡꯉꯥꯏ ꯑꯣꯏꯕ ꯑꯃꯠꯇ ꯌꯥꯎꯈꯤꯗꯦ꯫ ꯔꯤꯝꯁ ꯍꯣꯁꯄꯤꯇꯥꯜꯗ ꯄꯨꯈꯠꯇꯨꯅ ꯂꯥꯏꯀꯠꯅꯔꯤꯕꯁꯤꯡ ꯑꯗꯨꯗꯤ ꯈꯣꯡꯖꯣꯝ ꯁꯥꯐꯝ ꯃꯃꯥꯡꯗꯒꯤ ꯍꯩꯀ꯭ꯔꯨꯖꯝ ꯁꯔꯠ, ꯆꯍꯤ 34, ꯑꯄꯣꯛꯄ ꯂꯩꯈꯤꯗ꯭ꯔꯕ ꯅꯤꯄꯥ ꯃꯆꯥ, ꯍꯤꯖꯝ ꯁꯥꯃꯨ, ꯆꯍꯤ 50, ꯑꯄꯣꯛꯄ ꯏꯕꯣꯜ, ꯊꯧꯗꯥꯝ ꯂꯩꯔꯛ ꯃꯃꯥꯡ ꯂꯩꯀꯥꯏ ꯊꯧꯕꯥꯜꯗꯒꯤ ꯊꯣꯛꯆꯣꯝ ꯄ꯭ꯔꯕꯤꯟ, ꯆꯍꯤ 30, ꯑꯄꯣꯛꯄ ꯊꯣꯏꯕ, ꯇꯦꯛꯆꯝ ꯀꯣꯟꯖꯤꯜꯗꯒꯤ ꯂꯩꯁꯥꯡꯊꯦꯝ ꯕꯁꯟ, ꯆꯍꯤ 40, ꯍꯥꯏꯔꯤꯕ ꯃꯤꯑꯣꯏ ꯑꯁꯤ ꯀꯣꯛꯇ ꯁꯣꯛꯈꯤ꯫ ꯂꯝꯁꯥꯡ ꯑꯈꯥꯝꯗꯒꯤ ꯀꯣꯟꯁꯝ ꯖꯣꯏꯀꯨꯃꯥꯔ, ꯆꯍꯤ 26, ꯑꯄꯣꯛꯄ ꯁꯅꯥꯇꯣꯟ, ꯃꯈꯣꯡ ꯑꯅꯤꯃꯛ ꯆꯤꯡꯊꯦꯛꯈꯤ꯫ ꯊꯧꯕꯥꯜ ꯂꯩꯁꯥꯡꯊꯦꯝꯗꯒꯤ ꯊꯣꯛꯆꯣꯝ ꯗꯌꯥꯅꯟꯗ, ꯆꯍꯤ 21, ꯑꯄꯣꯛꯄ ꯁꯃꯥꯅꯟꯗ, ꯂꯥꯏꯕꯛꯇ ꯈꯔ ꯊꯤꯅ ꯁꯣꯛꯈꯤ꯫ ꯑꯗꯨꯒ ꯊꯧꯕꯥꯜ ꯂꯩꯁꯥꯡꯊꯦꯝ ꯊꯧꯗꯥꯝꯗꯒꯤ ꯃꯥꯌꯦꯡꯕꯝ ꯒꯣꯕꯤꯟ, ꯆꯍꯤ 35, ꯑꯄꯣꯛꯄ ꯂꯩꯈꯤꯗ꯭ꯔꯕ ꯁꯣꯕꯥꯅ ꯀꯣꯛ, ꯈꯨꯠ ꯑꯃꯗꯤ ꯃꯥꯏꯒꯤ ꯁꯔꯨꯛꯁꯤꯡ ꯁꯣꯛꯏ ꯍꯥꯏꯔꯤ꯫ ꯃꯅꯤꯄꯨꯔ ꯂꯩꯉꯥꯛꯅ ꯅꯕꯦꯝꯕꯔ 23 ꯐꯥꯎꯕ ꯃꯣꯕꯥꯏꯜ ꯏꯟꯇꯔꯅꯦꯠꯀꯤ ꯑꯊꯤꯡꯕ ꯊꯝꯈ꯭ꯔꯦ꯫ ꯖꯤꯔꯤꯕꯥꯝꯗ ꯃꯤꯆꯝ ꯇꯔꯨꯛ ꯍꯥꯠꯈꯤꯕ ꯑꯃꯗꯤ ꯇꯝꯄꯥꯛꯀꯤ ꯄꯨꯂꯤꯁ ꯁ꯭ꯇꯦꯁꯟ ꯇꯔꯨꯛꯇ ꯑꯃꯨꯛ ꯍꯟꯅ Armed Forces Special Power Act 1958 ꯊꯝꯖꯤꯜꯂꯛꯄꯒꯤ ꯃꯥꯌꯣꯛꯇ ꯁ꯭ꯇꯦꯠ ꯑꯁꯤꯒꯤ ꯃꯐꯝ ꯀꯌꯥꯗ ꯍꯧꯔꯛꯈꯤꯕ ꯏꯔꯥꯡꯁꯤꯡ ꯑꯗꯨ ꯂꯥꯛꯁꯤꯟꯅꯅꯕ ꯗꯤꯁꯇ꯭ꯔꯤꯛ ꯈꯔꯗ ꯏꯟꯇꯔꯅꯦꯠ ꯑꯃꯁꯨꯡ ꯃꯣꯕꯥꯏꯜ ꯗꯥꯇꯥ ꯁꯥꯔꯚꯤꯁ ꯊꯥ ꯑꯁꯤꯒꯤ 16ꯇꯒꯤ ꯅꯨꯃꯤꯠ ꯅꯤꯅꯤꯒꯤ ꯑꯣꯏꯅ ꯏꯟꯇꯔꯅꯦꯠ ꯑꯃꯁꯨꯡ ꯃꯣꯕꯥꯏꯜ ꯗꯥꯇꯥ ꯁꯥꯔꯚꯤꯁ ꯊꯤꯡꯖꯤꯟꯈꯤꯕꯅꯤ꯫ ꯑꯗꯨꯃꯛꯄꯨ ꯊꯥ ꯑꯁꯤꯒꯤ 18ꯗ ꯕ꯭ꯔꯣꯗꯕꯦꯟ ꯁꯥꯔꯚꯤꯁꯀꯤ ꯑꯣꯏꯅ ꯍꯤꯔꯝ ꯈꯔꯗ ꯀꯣꯝꯊꯣꯛꯈ꯭ꯔꯦ꯫ ꯃꯅꯤꯄꯨꯔ ꯂꯩꯉꯥꯛꯀꯤ Commissioner cum Secretary Home N Ashok ꯀꯨꯃꯥꯔꯅ ꯊꯣꯛꯈꯤꯕ ꯑꯣꯔꯗꯔ ꯑꯃꯒꯤ ꯃꯇꯨꯡ ꯏꯟꯅ ꯏꯟꯇꯔꯅꯦꯠ ꯑꯃꯁꯨꯡ ꯃꯣꯕꯥꯏꯜ ꯗꯥꯇꯥ ꯁꯥꯔꯚꯤꯁ ꯊꯤꯡꯖꯤꯟꯈꯤꯕꯗꯒꯤ ꯃꯤꯌꯥꯝꯅ ꯊꯦꯡꯅꯔꯤꯕ ꯈꯨꯗꯣꯡꯆꯥꯗꯕꯁꯤꯡ ꯈꯔ ꯃꯈꯩ ꯀꯣꯛꯍꯟꯅꯕ ꯕ꯭ꯔꯣꯗꯕꯦꯟ ꯁꯥꯔꯚꯤꯁꯀꯤ ꯑꯣꯏꯅ ꯑꯊꯤꯡꯕ ꯑꯗꯨ ꯀꯣꯝꯊꯣꯛꯈꯤꯕꯅꯤ꯫ ꯑꯗꯨꯃꯛꯄꯨ ꯍꯧꯖꯤꯛ ꯑꯣꯏꯔꯛꯂꯤꯕ ꯇꯪꯗꯨ ꯂꯩꯇꯥꯗꯕ ꯐꯤꯕꯝ ꯑꯁꯤꯒ ꯃꯔꯤ ꯂꯩꯅꯅ ꯗꯤꯁꯇ꯭ꯔꯤꯛ ꯇꯔꯦꯠꯇ ꯊꯝꯂꯛꯈꯤꯕ ꯏꯟꯇꯔꯅꯦꯠ ꯑꯃꯁꯨꯡ ꯗꯥꯇꯥ ꯁꯥꯔꯚꯤꯁꯀꯤ ꯑꯊꯤꯡꯕ ꯑꯗꯨ ꯊꯥ ꯑꯁꯤꯒꯤ 23ꯒꯤ ꯅꯨꯃꯤꯗꯥꯡꯋꯥꯏꯔꯝ ꯄꯨꯡ 5 ꯐꯥꯎꯕ ꯁꯥꯡꯗꯣꯛꯈ꯭ꯔꯦ ꯍꯥꯏꯅ ꯑꯣꯔꯗꯔ ꯑꯃ ꯊꯣꯛꯈ꯭ꯔꯦ꯫ ꯑꯦꯗꯨꯀꯦꯁꯟ ꯗꯤꯄꯥꯔꯠꯃꯦꯟꯠꯅꯁꯨ ꯅꯕꯦꯝꯕꯔ 23 ꯐꯥꯎꯕ ꯃꯍꯩꯂꯣꯏꯁꯪꯁꯤꯡ ꯁꯨꯇꯤ ꯊꯥꯗꯣꯛꯂꯦ ꯍꯥꯏꯅ ꯑꯣꯔꯗꯔ ꯊꯣꯛꯈ꯭ꯔꯦ꯫ ꯁ꯭ꯇꯦꯠ ꯑꯁꯤꯗ ꯍꯧꯖꯤꯛ ꯑꯣꯏꯔꯤꯕ ꯂꯣ ꯑꯦꯟ ꯑꯣꯔꯗꯔꯒꯤ ꯐꯤꯕꯝꯒ ꯃꯔꯤ ꯂꯩꯅꯅ ꯍꯧꯖꯤꯛ ꯊꯝꯂꯤꯕ ꯃꯇꯝ ꯀꯛꯇꯕ ꯀꯥꯔꯐ꯭ꯌꯨ ꯑꯁꯤ ꯉꯁꯤꯒꯤ ꯑꯣꯏꯅ ꯏꯝꯐꯥꯜ ꯏꯁ, ꯋꯦꯁ ꯑꯃꯁꯨꯡ ꯊꯧꯕꯥꯜ ꯗꯤꯁꯇ꯭ꯔꯤꯛꯀꯤ ꯑꯣꯏꯅ ꯑꯌꯨꯛ ꯄꯨꯡ 5ꯗꯒꯤ ꯅꯨꯃꯤꯠ ꯌꯨꯡꯕ ꯄꯨꯡ 12 ꯐꯥꯎꯕ ꯀꯣꯝꯊꯣꯛꯈ꯭ꯔꯦ꯫ ꯂꯣꯏꯅꯅ ꯍꯧꯖꯤꯛ ꯊꯝꯂꯤꯕ ꯀꯥꯔꯐ꯭ꯌꯨ ꯑꯁꯤꯒ ꯃꯔꯤ ꯂꯩꯅꯅ ꯃꯍꯩꯂꯣꯏꯁꯪꯁꯤꯡ ꯊꯥ ꯑꯁꯤꯒꯤ 23 ꯐꯥꯎꯕ ꯁꯨꯇꯤ ꯊꯥꯗꯣꯛꯈ꯭ꯔꯦ꯫ ꯃꯅꯤꯄꯨꯔ ꯂꯩꯉꯥꯛꯀꯤ ꯑꯦꯖꯨꯀꯦꯁꯟ Hꯀꯤ ꯗꯥꯏꯔꯦꯛꯇꯔ L ꯅꯟꯗꯀꯨꯃꯥꯔꯅ ꯊꯣꯛꯈꯤꯕ ꯑꯣꯔꯗꯔ ꯑꯃꯒꯤ ꯃꯇꯨꯡ ꯏꯟꯅ ꯁ꯭ꯇꯦꯠ ꯑꯁꯤꯒꯤ ꯍꯧꯖꯤꯛ ꯑꯣꯏꯔꯤꯕ ꯐꯤꯕꯝ ꯑꯁꯤꯒ ꯃꯔꯤ ꯂꯩꯅꯅ ꯚꯦꯂꯤ ꯗꯤꯁꯇ꯭ꯔꯤꯛꯀꯤ ꯑꯣꯏꯅ ꯊꯥ ꯑꯁꯤ 23 ꯐꯥꯎꯕ ꯒꯚꯔꯟꯃꯦꯟꯠ, ꯒꯚꯔꯟꯃꯦꯟꯠ ꯑꯦꯗꯦꯗ, ꯄ꯭ꯔꯥꯏꯚꯦꯠ ꯑꯃꯗꯤ ꯁꯦꯟꯇ꯭ꯔꯦꯜ ꯁ꯭ꯀꯨꯜꯁꯤꯡ ꯁꯨꯇꯤ ꯑꯣꯏꯒꯅꯤ꯫ ꯃꯅꯤꯄꯨꯔ ꯂꯩꯉꯥꯛꯀꯤ Joint Secretary Higher and Technical Education ꯗꯌꯥꯜ ꯖꯨꯂꯤ ꯑꯅꯥꯜꯅ ꯊꯣꯛꯈꯤꯕ ꯑꯣꯔꯗꯔ ꯑꯃꯒꯤ ꯃꯇꯨꯡ ꯏꯟꯅꯁꯨ ꯍꯥꯌꯔ ꯑꯦꯟ ꯇꯦꯛꯅꯤꯀꯦꯜ ꯑꯦꯖꯨꯀꯦꯁꯟ ꯗꯤꯄꯥꯔꯠꯃꯦꯟꯠꯀꯤ ꯃꯈꯥꯗ ꯂꯩꯕ government institutional, government aided college ꯊꯥ ꯑꯁꯤ 23 ꯐꯥꯎꯕ ꯁꯨꯇꯤ ꯑꯣꯏꯒꯅꯤ ꯍꯥꯏꯅ ꯆꯦꯔꯣꯜ ꯑꯃ ꯊꯣꯛꯈ꯭ꯔꯦ꯫ ꯖꯁꯇꯤꯁ D ꯀ꯭ꯔꯤꯁꯅꯀꯨꯃꯥꯔꯕꯨ ꯃꯅꯤꯄꯨꯔ ꯍꯥꯏ ꯀꯣꯔꯠꯀꯤ ꯆꯤꯐ ꯖꯁꯇꯤꯁ ꯑꯣꯏꯅ ꯈꯟꯈ꯭ꯔꯦ꯫ ꯏꯟꯗꯤꯌꯥ ꯂꯩꯉꯥꯛꯀꯤ ꯄ꯭ꯔꯁꯤꯗꯦꯟꯠꯅ ꯅꯕꯦꯝꯕꯔ 20ꯗ ꯊꯣꯛꯈꯤꯕ ꯑꯣꯔꯗꯔ ꯑꯃꯒꯤ ꯃꯇꯨꯡ ꯏꯟꯅ ꯃꯗ꯭ꯔꯥꯁ ꯍꯥꯏ ꯀꯣꯔꯠꯀꯤ ꯖꯁꯇꯤꯁ D ꯀ꯭ꯔꯤꯁꯅꯀꯨꯃꯥꯔꯕꯨ ꯃꯅꯤꯄꯨꯔ ꯍꯥꯏ ꯀꯣꯔꯠꯀꯤ ꯆꯤꯐ ꯖꯁꯇꯤꯁ ꯑꯣꯏꯅ ꯍꯥꯞꯈ꯭ꯔꯦ꯫ ꯀꯣꯔꯠ ꯑꯁꯤꯒꯤ ꯆꯤꯐ ꯖꯁꯇꯤꯁ ꯑꯣꯏꯔꯝꯕ ꯁꯤꯗꯥꯔꯊ ꯃ꯭ꯔꯤꯗꯨꯜꯅ ꯊꯕꯛꯇꯒꯤ ꯄꯣꯊꯥꯕꯒꯤ ꯃꯇꯝ ꯌꯧꯔꯛꯄꯒ ꯂꯣꯏꯅꯅ ꯀ꯭ꯔꯤꯁꯅꯀꯨꯃꯥꯔꯕꯨ ꯃꯅꯤꯄꯨꯔ ꯍꯥꯏ ꯀꯣꯔꯠꯀꯤ ꯆꯤꯐ ꯖꯁꯇꯤꯁ ꯑꯣꯏꯅ ꯍꯥꯞꯈꯤꯕꯅꯤ꯫ ꯖꯁꯇꯤꯁ ꯁꯤꯗꯥꯔꯊ ꯃ꯭ꯔꯤꯗꯨꯜ ꯅꯕꯦꯝꯕꯔ 21ꯗ ꯃꯅꯤꯄꯨꯔ ꯍꯥꯏ ꯀꯣꯔꯠꯇꯒꯤ ꯔꯤꯇꯥꯌꯔ ꯑꯣꯏꯕꯒ ꯂꯣꯏꯅꯅ ꯁꯨꯄ꯭ꯔꯤꯝ ꯀꯣꯔꯠꯀꯤ ꯆꯤꯐ ꯖꯁꯇꯤꯁ ꯑꯣꯐ ꯏꯟꯗꯤꯌꯥ ꯁꯟꯖꯤꯕ ꯈꯟꯅꯥꯅ ꯂꯨꯆꯤꯡꯕ ꯁꯨꯄ꯭ꯔꯤꯝ ꯀꯣꯔꯠꯀꯤ ꯀꯣꯂꯦꯖꯤꯌꯝ ꯑꯃꯅ ꯖꯁꯇꯤꯁ ꯀ꯭ꯔꯤꯁꯅꯀꯨꯃꯥꯔꯅ ꯃꯅꯤꯄꯨꯔ ꯍꯥꯏ ꯀꯣꯔꯠꯀꯤ ꯆꯤꯐ ꯖꯁꯇꯤꯁ ꯑꯣꯏꯅ ꯍꯥꯞꯅꯕ ꯅꯕꯦꯝꯕꯔ 18ꯗ ꯃꯤꯡ ꯊꯥꯒꯠꯂꯛꯄꯒꯤ ꯃꯇꯨꯡ ꯏꯟꯅ ꯄ꯭ꯔꯁꯤꯗꯦꯟꯠꯅ ꯅꯕꯦꯝꯕꯔ 20ꯗ ꯑꯣꯔꯗꯔ ꯊꯣꯛꯈꯤꯕꯅꯤ꯫ ꯖꯁꯇꯤꯁ ꯀ꯭ꯔꯤꯁꯅꯀꯨꯃꯥꯔ ꯀꯨꯝꯖꯥ 2016ꯀꯤ ꯑꯦꯄ꯭ꯔꯤꯜ 7ꯇ ꯃꯗ꯭ꯔꯥꯁ ꯍꯥꯏ ꯀꯣꯔꯠꯀꯤ ꯖꯖ ꯑꯣꯏꯅ ꯑꯦꯄꯣꯏꯟꯠ ꯇꯧꯈꯤꯕꯅꯤ꯫ ꯃꯍꯥꯛ ꯀꯨꯝꯖꯥ 2025ꯒꯤ ꯃꯦ 21ꯗ ꯔꯤꯇꯥꯌꯔ ꯆꯠꯀꯗꯧꯕꯅꯤ꯫ ꯂꯣꯌꯔ ꯑꯃ ꯑꯣꯏꯔꯤꯉꯩ ꯖꯁꯇꯤꯁ ꯀ꯭ꯔꯤꯁꯅꯀꯨꯃꯥꯔꯅ ꯁꯤꯚꯤꯜ, ꯀꯟꯁꯇꯤꯇ꯭ꯌꯨꯁꯅꯦꯜ ꯑꯃꯗꯤ ꯁꯥꯔꯚꯤꯁ ꯃꯦꯇꯔꯗ ꯄ꯭ꯔꯦꯛꯇꯤꯁ ꯆꯥꯎꯅ ꯇꯧꯔꯛꯈꯤ꯫ ꯃꯍꯥꯛꯀꯤ ꯊꯣꯏꯗꯣꯛ ꯍꯦꯟꯗꯣꯛꯄ ꯂꯝꯗ ꯀꯟꯁꯇꯤꯇ꯭ꯌꯨꯁꯅꯦꯜ ꯂꯣ ꯑꯁꯤꯅꯤ꯫ ꯄꯣꯂꯨꯁꯟꯒꯤ ꯌꯦꯡꯂꯒ ꯗꯦꯜꯂꯤ ꯂꯩꯉꯥꯛꯀꯤ ꯑꯣꯐꯤꯁꯤꯌꯦꯜꯁꯤꯡ ꯆꯥꯗ 50 ꯃꯌꯨꯝꯗꯒꯤ ꯊꯕꯛ ꯇꯧꯍꯜꯂꯒꯅꯤ ꯍꯥꯏꯅ ꯗꯦꯜꯂꯤꯒꯤ ꯏꯟꯚꯥꯏꯔꯟꯃꯦꯟꯇꯦꯜ ꯃꯤꯅꯤꯁꯇꯔ ꯒꯣꯄꯥꯜ ꯔꯥꯏꯅ ꯐꯣꯡꯗꯣꯛꯈ꯭ꯔꯦ꯫ ꯃꯍꯥꯛꯅ ꯍꯥꯏ, ꯗꯦꯜꯂꯤ ꯑꯦꯌꯔ ꯄꯣꯂꯨꯁꯟꯒꯤ ꯆꯥꯡ ꯑꯁꯤ ꯋꯥꯡꯈꯠꯂꯛꯄꯅ ꯃꯔꯝ ꯑꯣꯏꯔꯗꯨꯅ ꯇꯉꯥꯏ ꯐꯗꯕ ꯊꯧꯔꯥꯡ ꯀꯌꯥ ꯂꯧꯈꯠꯄꯒꯤ ꯃꯊꯧ ꯇꯥꯔꯤ꯫ ꯂꯩꯉꯥꯛꯀꯤ ꯑꯣꯐꯤꯁꯤꯌꯦꯜꯁꯤꯡ ꯑꯣꯐꯤꯁ ꯆꯠꯊꯣꯛ ꯆꯠꯁꯤꯟ ꯇꯧꯕꯒꯤ ꯃꯍꯨꯠꯇ ꯃꯌꯨꯝ ꯃꯌꯨꯝꯗꯒꯤ ꯊꯕꯛ ꯇꯧꯍꯜꯂꯒꯅꯤ꯫ ꯊꯕꯛ ꯇꯧꯕꯒꯤ ꯄ꯭ꯔꯣꯕꯤꯖꯟꯁꯤꯡ ꯑꯁꯤꯒꯤ ꯃꯇꯥꯡꯗ ꯑꯣꯐꯤꯁꯥꯔꯁꯤꯡꯒ ꯂꯣꯏꯅꯅ ꯃꯈꯥ ꯇꯥꯅ ꯈꯟꯅꯔꯒꯅꯤ꯫ ꯂꯩꯉꯥꯛꯀꯤ ꯃꯥꯏꯀꯩꯗꯒꯤ ꯑꯣꯐꯤꯁ ꯆꯠꯄꯒꯤ ꯃꯇꯝꯁꯨ ꯍꯣꯡꯗꯣꯛ ꯍꯣꯡꯖꯤꯟ ꯂꯩꯔꯒꯅꯤ꯫ ꯗꯦꯜꯂꯤ ꯃ꯭ꯌꯨꯅꯤꯁꯤꯄꯥꯜ ꯀꯣꯔꯄꯣꯔꯦꯁꯟꯒꯤ ꯁ꯭ꯇꯥꯐꯁꯤꯡ ꯑꯌꯨꯛ ꯄꯨꯡ 8:30ꯗꯒꯤ ꯅꯨꯡꯊꯤꯜ ꯄꯨꯡ 5 ꯐꯥꯎꯕ ꯑꯣꯏꯒꯅꯤ꯫ ꯗꯦꯜꯂꯤ ꯂꯩꯉꯥꯛꯀꯤ ꯑꯣꯐꯤꯁꯤꯌꯦꯜꯁꯤꯡꯗ ꯁ꯭ꯇꯥꯐꯁꯤꯡꯒꯤ ꯑꯣꯐꯤꯁ ꯃꯇꯝ ꯑꯁꯤ ꯑꯌꯨꯛ ꯄꯨꯡ 10ꯗꯒꯤ ꯅꯨꯡꯊꯤꯜ ꯄꯨꯡ 6:30 ꯐꯥꯎꯕꯅꯤ꯫ ꯗꯦꯜꯂꯤꯒꯤ ꯅꯨꯡꯁꯤꯠ ꯑꯁꯤ ꯃꯣꯠꯄ ꯃꯔꯝꯅ ꯁꯦꯐꯇꯤꯒꯤ ꯌꯦꯡꯂꯒ ꯇꯉꯥꯏ ꯐꯗꯅ ꯊꯧꯔꯥꯡꯁꯤꯡ ꯑꯁꯤ ꯂꯧꯈꯠꯅꯕ ꯁꯦꯝ ꯁꯥꯔꯤ꯫ ꯄꯨꯡ 24 ꯆꯨꯞꯅ ꯑꯦꯌꯔ ꯀ꯭ꯋꯥꯂꯤꯇꯤ ꯃꯣꯅꯤꯇꯔꯤꯡꯒꯤ ꯊꯕꯛ ꯆꯠꯊꯔꯤ꯫ ꯂꯩꯉꯥꯛꯅ ꯊꯧꯔꯥꯡ ꯀꯌꯥ ꯂꯧꯈꯠꯂꯕꯁꯨ ꯍꯧꯖꯤꯛ ꯑꯦꯌꯔ ꯄꯣꯂꯨꯁꯟꯒꯤ ꯆꯥꯡ ꯑꯁꯤ ꯋꯥꯡꯅ ꯑꯗꯨꯃꯛ ꯂꯩꯕ ꯃꯔꯝꯅ ꯃꯤꯄꯨꯝ ꯈꯨꯗꯤꯡꯃꯛꯅꯁꯨ ꯆꯦꯛꯁꯤꯟ ꯊꯧꯔꯥꯡꯁꯤꯡ ꯑꯁꯤ ꯂꯧꯈꯠꯄ ꯆꯪꯏ꯫ ꯍꯧꯈꯤꯕ ꯅꯨꯃꯤꯠ 7ꯅꯤꯔꯣꯝ ꯑꯁꯤꯗ ꯅꯨꯡꯁꯤꯠ ꯃꯣꯠꯄꯒꯤ ꯆꯥꯡ ꯑꯁꯤ ꯍꯥꯟꯅꯒꯤ ꯐꯤꯕꯝꯗꯒꯤ ꯑꯍꯣꯡꯕ ꯂꯩꯇꯕ ꯃꯔꯝꯅ ꯀ꯭ꯂꯥꯁ 5 ꯐꯥꯎꯕꯒꯤ ꯑꯉꯥꯡꯁꯤꯡ ꯇꯝꯂꯤꯕ ꯁ꯭ꯀꯨꯜꯁꯤꯡ ꯁꯨꯇꯤ ꯊꯥꯗꯣꯛꯈ꯭ꯔꯦ꯫ ꯑꯉꯥꯡꯁꯤꯡꯗ ꯑꯣꯟꯂꯥꯏꯟ ꯀ꯭ꯂꯥꯁ ꯇꯧꯔꯤ꯫ Commission for Air Quality Managementꯅ ꯗꯦꯜꯂꯤꯗ ꯄꯣꯂꯨꯁꯟ ꯀꯟꯇ꯭ꯔꯣꯜ ꯇꯧꯅꯕ ꯆꯦꯛꯁꯤꯟ ꯊꯧꯔꯥꯡ ꯀꯌꯥ ꯌꯥꯎꯕ ꯕꯣꯔꯗꯁꯤꯡ ꯃꯐꯝ ꯀꯌꯥꯗ ꯊꯦꯠꯂꯤ꯫ ꯍꯧꯖꯤꯛ ꯁꯤꯇꯤ ꯑꯁꯤꯗ ꯂꯥꯛꯀꯗꯧꯔꯤꯕ ꯅꯨꯃꯤꯠ 3ꯅꯤꯔꯣꯝꯗꯤ ꯅꯨꯡꯁꯤꯠ ꯃꯣꯠꯄꯒꯤ ꯆꯥꯡ ꯑꯁꯤ ꯃꯈꯥ ꯇꯥꯅ ꯑꯗꯨꯃꯛ ꯂꯩꯕ ꯌꯥꯕꯒꯤ ꯋꯦꯗꯔ ꯐꯣꯔꯀꯥꯁ ꯄꯤꯕꯒ ꯂꯣꯏꯅꯅ ꯆꯦꯛꯁꯤꯟꯕꯒꯤ ꯇꯉꯥꯏ ꯐꯗꯕ ꯂꯩꯕ ꯃꯔꯝꯅ ꯃꯩ ꯊꯥꯕꯅꯆꯤꯡꯕ ꯇꯧꯔꯣꯏꯗꯕꯅꯤ꯫ ꯂꯨ ꯅꯥꯟꯅ ꯊꯝꯕ ꯍꯥꯏꯕꯁꯤꯁꯨ ꯌꯥꯝꯅ ꯃꯔꯨꯑꯣꯏꯕ ꯈꯣꯡꯊꯥꯡ ꯑꯃꯅꯤ ꯍꯥꯏꯅ ꯃꯍꯥꯛꯅ ꯐꯣꯡꯗꯣꯛꯈꯤ꯫